Silinaw maya boy sa tao sari ngasi sa no video po ng laksari ngasi video sa di kayo video na matamda Muslim ako'y Ramzan lakadore Ramzan se date 18 dagi hawraga 19 dagi hengana na marubising sa ibihi ado ako'y Ramzan asibo harauna tayamna opa mathau tai ado ako'y Ramzan asigidamagta ako'y kay tawbe ay kay tayari tawbe ay haibado mayam ay adugi video oidoine Ramzan thasima mayam busu anai asoy ngam yaudana mapung phana hen bangambagi panggan thona lana pina bisano ado ai kay tayari tawsige haibado mai mayam da ai yanghanjarake video se loi khoi se adadi ai haujarage अहानबदा पर्दासिंजे हाना लौथजरगे अदुगा सुदोकनबा अयुक ओइरिङाय सिदा सुदोहौरसे पर्दासे याम यामे थोंग खुदिंगी थोंनाव खुदिंगी हापनिना याम यामे अदुवा इ लोइनदी उच्चरा अरोइगे पर्दा लौथोकपा लोइरबनिना अमुका लौकांग मिरांगसिंजे हाइथबिरसे रमजान सिदी यामना लूना नाना अमल तौरगा फजना लेगदबनी अदुना इ फजना नानबगिदमक्ता लौकांग मिरांगसिंजे लोइना हाइथजरागे पंखासिजु मुक्तै थोकपिरसे सना थोइसे हौरक्ट्रिङाइदा थबकसिंजे लोइसनगे तौबनी अदुबु यादे मा हौगलकपना हाले मा हौगलअदि आई फिबम तारनी मयाम यिंगबियो माना कमाइना आइबु सेनगे हाइबदो येंगसिको मयाम आइगी चैनल असिबु मयामना नुंसिबिदुना लाइक तौबिरमो सब्सक्राइब तौद्रिबा इचलिनावसिंगना सब्सक्राइब तौसनबिरो अदुगा वीडियो से लोय फाव येंगमिनसे अगांग अपिकपा चेनबसे थबकसे सिमा तौगे हाइबसे सुंगम ngamde wakhanda मैम तौगे खंजबको अदुगा थबकसे एकता पांगथोकपा ngamde मोइनि येछलकपा मैम सिना अदुम तम तमना येनेना अदुम तौरे मखादा पाक लेबको अदो अंगांग मैम सानरी अंगांगसिंजे येंगहल्लगा सना थोइसे बेलकनी से थममसे अदुगा आई ससत थबक तौसलुरगे मथंग दमुक फिरोन जिंजे लोइना सुदोक पे हौरसे पर्दा दगी सेटनबा फिरोन कैकासे फजना सुदोक थंबी हौरसे सिना फी सुफमने फी सुफम बु तोंगान थमेबको वाशरूम ग पुंदे यामना पीए का हेना चावबो ओइदेबा सना थोइसे बेलकनी दा थममजु माइ कोइ ती थिरे दु आइगोंदा सी ये तोइनि फी से
ꯑꯩꯅ ꯅꯨꯡꯇꯤꯒꯤ ꯐꯤ ꯁꯨꯔꯤꯁꯦ ꯃꯥ ꯐꯤꯁꯦ ꯁꯨꯕ ꯍꯧꯕꯗꯒꯤꯅ ꯂꯣꯏꯕ ꯐꯥꯎꯁꯦ ꯑꯩ ꯑꯗꯨꯝ ꯏꯅꯥꯛꯁꯦ ꯂꯦꯞꯄ ꯐꯝꯕꯁꯦ ꯑꯗꯨꯝ ꯉꯥꯔꯒ ꯑꯗꯨꯝ ꯂꯩꯗꯣꯏꯅꯤ ꯂꯣꯏꯗ꯭ꯔꯤ ꯐꯥꯎꯕ ꯁꯨꯃꯥꯏꯅ ꯑꯗꯨꯝ ꯁꯦꯟꯅꯔ ꯂꯩꯗꯣꯏꯅꯤ ꯌꯦꯡꯉꯣ ꯃꯥꯅ ꯀꯩꯀꯩ ꯇꯧꯒꯦ ꯌꯦꯡꯉꯣ ꯃꯥꯅ ꯑꯣꯏꯅ ꯇꯧꯒꯦ ꯈꯔꯒ ꯆꯥꯎꯔꯛꯑꯗꯤ ꯑꯩꯗꯤ ꯊꯕꯛ ꯀꯣꯝꯗꯣꯔꯤ ꯐꯤꯁꯤꯡꯁꯦ ꯁꯨꯕ ꯂꯣꯏꯔꯦ ꯑꯗꯨꯗꯤ ꯑꯃꯨꯛꯀ ꯐꯧꯗꯣꯛꯄꯤꯔꯝꯃꯁꯦ ꯃꯊꯪꯗ ꯑꯃꯨꯛ ꯃꯣꯔꯣꯛ ꯔꯝꯖꯥꯟꯗ ꯆꯥꯅꯕ ꯐꯖꯅ ꯁꯦꯡꯅ ꯆꯥꯝꯊꯣꯛꯑ ꯊꯝꯕꯤꯔꯨꯁꯤ ꯌꯦꯡꯉꯣ ꯀꯌꯥꯝ ꯊꯤꯅ ꯃꯣꯠꯀꯦꯗꯣ ꯌꯦꯡꯉꯣ ꯁꯤꯁꯦ ꯐꯖꯅ ꯁꯦꯡꯅ ꯆꯥꯝꯊꯣꯛꯑꯔꯣꯏꯅ ꯑꯩꯗꯤ ꯐꯧꯗꯣꯛꯄꯤꯔꯒ ꯇꯛꯆꯩꯌꯦ ꯑꯗꯣ ꯀꯅꯥꯒꯨꯝꯕꯅ ꯆꯥꯝꯗꯕꯤꯗ ꯇꯛꯄꯁꯨ ꯌꯥꯎꯔꯝꯒꯅꯤ ꯑꯗꯣ ꯑꯩꯗꯤ ꯇꯜꯂꯦꯕꯀꯣ ꯃꯣꯏꯅ ꯄꯪꯐꯧꯗ ꯃꯈꯥꯗ ꯍꯩꯗꯣꯛꯑꯒꯁꯨ ꯐꯧꯔꯛꯏꯅꯤ ꯑꯗꯣ ꯐꯖꯅ ꯃꯣꯠꯄꯅꯦꯕꯀோ ꯑꯗꯨꯅ ꯑꯩꯗꯤ ꯌꯥꯝ ꯁꯦꯡꯅ 3ꯂꯛ 4ꯔꯛ ꯆꯥꯝꯊꯣꯛꯄꯤꯔꯦ ꯑꯗꯨꯒ ꯐꯖꯅ ꯐꯧꯗꯣꯛꯑꯒ ꯆꯥꯕꯅ ꯊꯃꯣꯏ ꯁꯦꯡꯅ ꯆꯥꯖꯩꯌꯦ ꯏꯁꯥꯗꯁꯨ ꯍꯦꯜꯗꯤ ꯑꯣꯏꯕ ꯀꯅꯥꯒꯨꯝꯕꯅ ꯆꯝꯃꯤꯀꯥꯟꯅ ꯍꯥꯏꯕꯗꯣ ꯀꯩꯁꯨ ꯇꯧꯗꯕꯅꯦ ꯃꯌꯥꯝ ꯆꯥꯝꯃꯒ ꯑꯣꯏꯅ ꯃꯌꯥꯝꯁꯨ ꯇꯛꯄꯤꯌꯣ ꯑꯩ ꯂꯣꯡꯄꯥꯛꯁꯤꯗ ꯁꯨꯃꯥꯏꯅ ꯐꯧꯗꯣꯛꯆꯔꯒꯦ ꯅꯨꯡꯁꯥꯁꯨ ꯐꯖꯅ ꯌꯩꯁꯜꯂꯦꯕꯀꯣ ꯑꯩꯒꯤ ꯕꯦꯜꯀꯅꯤꯁꯦ ꯃꯊꯪꯗꯅ ꯑꯃꯨꯛ ꯔꯝꯖꯥꯟ ꯃꯅꯨꯡꯗ ꯆꯥꯅꯕ ꯍꯩꯀ꯭ꯔꯨꯒꯤ ꯀꯦꯟꯗꯤ ꯁꯦꯝꯖꯔꯒꯦ ꯑꯩꯈꯣꯏꯅ ꯇꯔꯥꯕꯤ ꯂꯣꯏꯔꯕ ꯃꯇꯨꯡꯗ ꯍꯩꯁꯦ ꯑꯗꯨꯝ ꯆꯥꯅꯤꯡꯉꯛꯄꯅꯦꯕꯀꯣ ꯅꯨꯡꯗꯥꯡꯗꯗꯤ ꯆꯠꯂꯒ ꯂꯩꯔꯨꯕ ꯌꯥꯗꯕꯅꯤꯅ ꯑꯗꯨꯝ ꯊꯑꯣꯏꯃꯛꯀꯤ ꯆꯥꯅꯤꯡ ꯈꯥꯡꯕꯗꯣ ꯑꯗꯨꯅ ꯑꯩ ꯊꯥꯗꯨꯃ ꯆꯥꯅꯕ ꯍꯩꯀ꯭ꯔꯨ KG 1 ꯂꯧꯖꯔꯛꯑꯦ ꯁꯤꯁꯦ ꯐꯖꯅ ꯑꯩ ꯀꯦꯟꯗꯤ ꯁꯦꯝꯃꯒꯦ ꯑꯗꯨ ꯐꯠꯇꯕꯁꯤꯡꯁꯤꯁꯨ ꯁꯨꯃꯥꯏꯅ ꯐꯖꯅ ꯂꯧꯊꯣꯛꯄꯤꯔꯁꯦꯕꯀꯣ ꯏꯁꯥꯅ ꯌꯨꯝꯗ ꯁꯦꯝꯖꯕ ꯍꯥꯏꯁꯤꯇꯕꯨ ꯂꯨꯅ ꯅꯥꯟꯅ ꯑꯗꯨم ꯁꯦꯝꯖꯔꯦꯗꯅꯀோ ꯑꯩꯈꯣꯏꯅ ꯕꯖꯥꯔꯗꯒꯤ ꯂꯩꯔꯨꯕꯁꯤꯗꯤ ꯆꯥꯝꯃꯤꯔ ꯆꯥꯝꯗ꯭ꯔꯤꯔ ꯀꯩꯝ ꯈꯪꯄꯣꯟꯇꯦꯕ ꯑꯗꯨꯅ ꯁꯨꯃꯥꯏꯅ ꯐꯠꯇꯕꯁꯤꯡꯁꯦ ꯂꯧꯊꯣꯛꯄꯤꯔꯒꯦ ꯐꯖꯅ ꯁꯦꯡꯅ ꯆꯥꯝꯊꯣꯛꯄꯤꯔꯒꯦ ꯁꯤꯗꯤ ꯃꯁꯥꯒꯤꯅꯦ ꯃꯁꯥꯒꯤ ꯂꯥꯡꯕꯅꯦꯕꯀꯣ ꯑꯗꯣ ꯁꯤꯒꯤ ꯚꯤꯗꯤꯑꯣꯁꯨ ꯑꯩ ꯅꯦꯛꯁ ꯚꯤꯗꯤꯑꯣꯗ ꯑꯩ ꯀꯦꯟꯗꯤ ꯁꯦꯝꯕꯒꯤ ꯚꯤꯗꯤꯑꯣꯁꯨ ꯊꯥꯒꯠꯆꯔꯛꯀꯦ ꯆꯦꯡꯁꯦ ꯑꯃꯨꯛ ꯈꯞꯇꯣꯛꯆꯔꯛꯑꯒꯦ ꯕꯣꯔꯥꯁꯦ ꯀꯥꯏꯗ꯭ꯔꯦꯕꯀꯣ ꯁꯤꯁꯤꯃ ꯈꯞꯇꯣꯛꯑꯒ ꯊꯝꯕꯤꯍꯧꯔꯁꯦ 30 KGꯒꯤꯅꯦ ꯔꯝꯖꯥꯟꯗ ꯈꯩꯕꯁꯤꯗꯤ ꯋꯥꯕꯅꯦꯕꯀꯣ ꯑꯗꯨꯅ ꯍꯧꯖꯤꯛꯇꯩ ꯍꯧꯅ ꯇꯌꯥꯔꯤꯗ ꯊꯝꯕꯤꯍꯧꯔꯒꯦ ꯆꯥꯛꯍꯥꯎꯁꯦ ꯑꯃꯨꯛ ꯈꯞꯇꯣꯛꯆꯔꯒꯦ ꯐꯖꯅ ꯐꯠꯇꯕꯁꯤꯡꯁꯦ ꯃꯟꯊꯣꯛꯄꯤꯔꯒ ꯖꯥꯝ ꯑꯣꯏꯅ ꯇꯛꯑꯒ ꯏꯐꯇꯥꯔꯒꯤꯗꯃꯛꯇ ꯇꯟ ꯍꯧꯔꯒ ꯆꯥꯅꯕꯒꯤꯗꯃꯛ ꯐꯖꯅ ꯔꯦꯗꯤꯗ ꯊꯝꯕꯤꯍꯧꯔꯁꯦ ꯁꯤꯒꯤ ꯆꯥꯛꯍꯥꯎꯁꯦ ꯑꯁꯦꯡꯕ ꯆꯥꯛꯍꯥꯎ ꯑꯃꯨꯕꯤꯗꯨꯅꯦ ꯊꯣꯡꯕꯒꯁꯦ ꯐꯖꯅ ꯊꯣꯠ ꯊꯣꯠ ꯂꯥꯎꯔꯒ ꯃꯅꯝꯒꯁꯦ ꯅꯨꯡꯁꯤꯔꯒ ꯌꯥꯝꯅ ꯍꯥꯎꯕ ꯆꯥꯛꯍꯥꯎꯗꯨꯅꯦ
ꯆꯦꯡ ꯈꯩꯕ ꯂꯣꯏꯔꯕꯅꯤꯅ ꯉꯥꯁꯦ ꯔꯝꯖꯥꯟꯒꯤꯗꯃꯛꯇ ꯐꯖꯅ ꯑꯃꯨꯛ ꯇꯥꯎꯔꯒ ꯊꯝꯕꯤꯔꯒꯦ. ꯈꯨꯄꯥꯏ ꯑꯣꯏꯅ ꯔꯝꯖꯥꯟꯗ ꯆꯥꯅꯕ ꯑꯩꯈꯣꯏꯅ ꯅꯪꯅꯔꯛꯇꯕ ꯕꯖꯥꯔ ꯆꯠꯄ ꯅꯪꯗꯕ ꯃꯇꯝꯗꯁꯨ ꯑꯗꯨꯝ ꯊꯣꯡꯉꯒ ꯆꯥꯔꯁꯨ ꯌꯥꯔꯦ. ꯑꯗꯨꯅ ꯐꯖꯅ ꯁꯦꯡꯅ 3ꯂꯛ ꯆꯥꯝꯊꯣꯛꯄꯤꯔꯒꯦ ꯑꯗꯨꯒ ꯇꯥꯎꯖꯔꯛꯑꯒꯦ. ꯉꯥꯁꯦ ꯔꯧꯅꯦ KG 2ꯅꯦ ꯁꯤꯁꯦ. ꯑꯗꯣ ꯃꯣꯏꯒꯤ ꯂꯧꯐꯝꯗꯨꯗ ꯑꯗꯨꯝ ꯃꯣꯏ ꯁꯦꯝꯕꯤꯔꯛꯑꯦ. ꯌꯥꯝ ꯅꯨꯡꯉꯥꯏꯖꯔꯦ. ꯉꯥ ꯑꯁꯤꯒꯤ ꯃꯊꯛꯇ ꯆꯝꯄ꯭ꯔꯥ ꯇꯪꯈꯥꯏꯁꯤꯃ ꯁꯨꯝꯖꯤꯟꯕꯤꯔꯒꯦ. ꯉꯥꯍꯤꯡ ꯆꯥꯍꯤꯡ ꯀꯣꯛꯅꯕ ꯍꯜꯗꯤ ꯄꯥꯎꯗꯔꯁꯦ ꯈꯔ ꯑꯃ ꯍꯥꯞꯄꯤꯔꯒꯦ. ꯊꯨꯝꯁꯤꯁꯨ ꯈꯔ ꯑꯃ ꯆꯥꯏꯁꯤꯟꯕꯤꯔꯒꯦ. ꯑꯗꯨꯒ ꯐꯖꯅ ꯇꯣꯠꯁꯤꯟꯕꯤꯔꯒꯦꯕꯀꯣ. ꯑꯗꯣ ꯁꯤꯅ ꯇꯥꯎꯕꯗ ꯃꯆꯨ ꯐꯖꯕꯁꯨ ꯍꯦꯟꯕꯅꯦ. ꯃꯤꯅꯠ 10ꯇꯪ ꯔꯦꯁ ꯇꯧꯔꯒ ꯊꯝꯕꯤꯔꯒꯦ. ꯁꯤꯗ ꯂꯩꯖꯔꯦ ꯉꯥꯁꯤꯡꯁꯦ ꯑꯃꯨꯛ ꯐꯖꯅ ꯇꯥꯎꯊꯣꯛꯆꯔꯛꯑꯒꯦ. ꯑꯍꯥꯟꯕꯒꯤ ꯉꯥꯁꯦ ꯂꯣꯏꯅ ꯂꯧꯈꯠꯆꯔꯒꯦ ꯑꯗꯨꯒ ꯁꯦꯀꯦꯟ ꯕꯦꯁꯀꯤ ꯑꯃꯨꯛ ꯇꯥꯎꯖꯔꯒꯦ. ꯉꯥ ꯇꯥꯎꯕ ꯂꯣꯏꯁꯤꯟꯖꯔꯛꯑꯦ. ꯃꯁꯛꯀꯁꯦ ꯌꯥꯝ ꯐꯖꯗ꯭ꯔꯦ ꯌꯦꯡꯉꯣ. ꯉꯥꯁꯤꯡꯁꯦ ꯅꯨꯡꯁꯥꯗ ꯑꯃꯨꯛ ꯐꯧꯗꯣꯛꯄꯤꯔꯒꯦ ꯀꯨꯏꯅ ꯊꯝꯕ ꯌꯥꯅꯕ, ꯇꯤꯟ ꯀꯩꯀꯥ ꯇꯥꯗꯅꯕ. ꯏꯁꯇꯤꯜ ꯄꯨꯈꯝꯁꯤꯗ ꯑꯣꯏꯅ ꯐꯧꯕꯤꯔꯒꯦ ꯃꯅꯤꯡ ꯃꯃꯥꯡ ꯃꯥꯟꯅꯅ ꯀꯪꯅꯕ. ꯃꯣꯔꯣꯛꯁꯦ ꯐꯖꯅ ꯀꯪꯉꯕ꯭ꯔꯥ ꯍꯥꯏꯅ ꯌꯦꯡꯁꯦ. ꯐꯖꯅ ꯀꯪꯉꯦ, ꯀꯦꯝ ꯀꯦꯝ ꯂꯥꯎꯔꯦ. ꯐꯖꯅ ꯀꯪꯂꯕꯅꯤꯅ ꯒ꯭ꯔꯥꯏꯟꯗꯔꯗ ꯄꯥꯎꯗꯔ ꯑꯣꯏꯅ ꯇꯛꯊꯣꯛꯄꯤꯔꯒꯦ ꯑꯗꯨꯒ ꯔꯝꯖꯥꯟꯒꯤꯗꯃꯛꯇ ꯊꯝꯖꯔꯒꯦ. ꯃꯣꯔꯣꯛ ꯇꯛꯄꯁꯨ ꯂꯣꯏꯁꯤꯟꯖꯔꯛꯑꯦ.
ꯅꯦꯛꯁꯇ ꯑꯃꯨꯛ ꯁꯨꯔꯨꯕ ꯐꯤꯔꯣꯜꯁꯤꯡꯗꯣ ꯑꯃꯨꯛ ꯑꯥꯏꯔꯟ ꯇꯧꯊꯣꯛꯄꯤꯔꯁꯦ꯫ ꯃꯌꯥꯝꯅ ꯑꯩꯒꯤ ꯚꯤꯗꯤꯑꯣ ꯑꯁꯤꯕꯨ ꯂꯣꯏꯐꯥꯎ ꯌꯦꯡꯕꯤꯕꯒꯤꯗꯃꯛꯇ ꯊꯥꯒꯠꯆꯔꯤ꯫ ꯉꯁꯤꯒꯤꯗꯤ ꯑꯩ ꯃꯇꯥꯡ ꯁ꯭ꯋꯥꯏ ꯂꯣꯏꯁꯤꯟꯖꯔꯒꯦ꯫ ꯅꯦꯛꯁ ꯚꯤꯗꯤꯑꯣ ꯉꯥꯏꯕꯤꯔꯝꯃꯣ꯫ ꯕꯥꯏ꯫